ꯉꯥꯟꯗ ꯉꯥꯏꯔ ꯂꯩꯔꯦ ꯑꯣ ꯅꯪ ꯌꯧꯔꯛꯑꯦ ꯍꯣ ꯊꯣꯛꯂꯒꯦ ꯍꯣ ꯉꯥꯛꯇꯪ ꯉꯥꯏꯔꯣ ꯍꯣꯏ ꯏꯃꯥ ꯉꯥꯏꯔꯝꯃꯒꯦ ꯑꯉꯥꯡ ꯃꯆꯥꯅꯤꯍꯦ ꯑꯩ ꯍꯟꯗꯛꯀꯤꯁꯤꯗꯤ ꯑꯉꯥꯡ ꯃꯆꯥꯅꯤ ꯁꯦ ꯊꯣꯛꯆꯣ 이마 아이 딸리고 눈 봐도 한올 말래 ꯍꯦ ꯄꯪꯒꯅꯨꯅꯦ ꯅꯪꯕꯣ ꯅꯪ ꯅꯍꯥꯟꯒꯤ ꯂꯨꯄꯥ ꯂꯥꯛ 10ꯗꯨꯅ ꯀꯣꯟꯅꯕ꯭ꯔꯣ ꯁꯦ ꯁꯤ ꯌꯨꯝꯁꯦ ꯂꯣꯏꯁꯟꯗꯣꯏꯅꯦ ꯌꯨꯝ ꯁꯥꯒꯠꯂꯛꯑꯕ ꯄꯩꯁꯥ ꯄꯥꯏꯈ꯭ꯔꯕ ꯅꯨꯄꯥꯅꯤ ꯑꯁ ꯌꯥꯔꯦ ꯊꯦꯝꯃꯒ ꯂꯣꯏꯅꯔꯒꯅꯦ ꯂꯧꯊꯣꯛꯏꯗꯅ ꯁꯤ ꯌꯨꯝ ꯂꯣꯏꯁꯜꯂꯅꯤ ꯅꯪ ꯚꯥꯞ ꯇꯥꯎꯕ ꯍꯣꯏ ꯑꯗꯨꯗꯤ 이마 ꯐꯣꯟꯁꯦ ꯑꯩ ꯊꯅꯝꯃꯒꯦ ꯐꯣꯟ ꯑꯩ ꯄꯥꯏꯗꯦ ꯑꯩꯈꯣꯏ ꯃꯥꯏ ꯐꯣꯟꯅꯦ ꯍꯥꯏꯖꯤꯜꯂꯒ ꯍꯣꯏ ꯐꯣꯟ ꯑꯃ ꯂꯩꯍꯜꯂꯁꯦ 16 Pro ꯅꯪ ꯁꯤꯡꯉꯦꯍꯦ ꯁꯤꯡꯉꯦ ꯑꯩ ꯏꯆꯥꯅꯤ ꯍꯥꯏꯕ ꯅꯪ ꯁꯤꯡꯉꯦ ꯅꯪ ꯑꯗꯣ ꯀꯩꯅꯣ ꯇꯧꯁꯤ ꯇꯥꯈꯤꯕꯅ ꯈꯖꯤꯛ ꯍꯩꯕꯅ ꯀꯣꯔꯕꯦꯛ ꯑꯗꯨꯅꯤꯅꯦ ꯆꯦꯜꯂꯨꯁꯦ ꯑꯩ ꯇꯧꯒꯦ ꯆꯠꯂꯣ ꯍꯧꯖꯤꯛ ꯎꯅꯔꯣ ꯑꯗꯣ ꯅꯪ ꯎꯅꯔꯣꯔꯒꯦ ꯈꯦꯠꯂꯛꯄ ꯀꯥꯡꯕꯨꯀꯣ ꯉꯁꯤꯒꯤ ꯂꯨꯄꯥ 10,000ꯃꯨꯛ ꯈꯦꯠꯂꯛꯑꯗꯤ ꯌꯥꯔꯕ ꯅꯠꯇ꯭ꯔꯣ ꯍꯣꯏ ꯌꯥꯅꯤ ꯉꯝꯃꯤꯉꯩ ꯈꯦꯠꯂꯣ ꯉꯝꯃꯤꯒꯩ ꯈꯦꯠꯂꯣ ꯍꯥꯏꯁꯤꯅꯤ ꯑꯉꯥꯡ ꯃꯆꯥꯅꯤꯅꯦ ꯁꯤꯗꯤ ꯅꯝꯗꯅ ꯐꯥꯎꯔꯒ ꯂꯧꯍꯧꯗ ꯌꯥꯗ꯭ꯔꯦ ꯃꯁꯤꯗꯤ ꯀꯥꯂꯣꯌꯥ ꯀꯩ ꯏꯟꯖꯥꯡ ꯆꯥꯔꯛꯑꯒꯦ ꯉꯁꯤꯗꯤ ꯏꯔꯣꯟꯕ ꯆꯥꯏ ꯅꯪꯗꯤ ꯀꯥꯡꯁꯣꯏ